ꯍꯦꯄꯤ ꯅꯤꯉꯣꯜ ꯆꯥꯛꯀꯧꯕ ꯍꯟꯗꯛꯀꯤ ꯅꯤꯉꯣꯜ ꯆꯥꯛꯀꯧꯕꯅ ꯂꯥꯛꯄꯁꯤꯗ ꯏꯕꯨꯡꯁꯤꯡꯕꯨ ꯍꯟꯅ ꯈꯨꯔꯨꯝꯖꯔꯤ, ꯏꯄ꯭ꯋꯥꯁꯤꯡꯕꯨ ꯊꯃꯣꯏꯒꯤ ꯅꯨꯡꯁꯤꯕ ꯐꯣꯡꯗꯣꯛꯆꯔꯤ꯫ ꯑꯩ ꯉꯁꯤꯒꯤ ꯃꯊꯦꯜ ꯑꯁꯤꯗꯤ ꯉꯥ ꯕꯥꯎ ꯊꯣꯡꯕ ꯑꯃ, ꯃꯨꯀ ꯉꯥ ꯊꯣꯡꯕ ꯑꯃ, ꯍꯋꯥꯏ ꯊꯣꯡꯕ ꯑꯃ, ꯁꯤꯡꯖꯨ ꯑꯃ ꯂꯩꯖꯔꯦ, ꯎ ꯃꯣꯔꯣꯛ ꯀꯣꯠꯅꯕ ꯃꯨꯂꯥ ꯈꯔ, ꯑꯗꯨꯗꯒꯤꯗꯤ ꯉꯧꯊꯣꯡ ꯑꯃ꯫ ꯍꯦꯄꯤ ꯅꯤꯉꯣꯜ ꯆꯥꯛꯀꯧꯕ! ꯉꯥ ꯊꯣꯡꯕꯅ ꯍꯥꯟꯅ ꯆꯥꯔꯒꯦ꯫ ꯁꯤꯅ ꯍꯋꯥꯏ ꯊꯣꯡꯕ꯫ ꯁꯤꯅ ꯃꯨꯀ ꯉꯥ ꯊꯣꯡꯕ, ꯈꯥꯃꯦꯟ ꯑꯁꯤꯟꯕꯤꯒ ꯃꯨꯀ ꯉꯥꯒ꯫
ꯁꯤꯅ ꯃꯌꯥꯟ ꯃꯌꯥꯟ ꯑꯁꯤꯒꯤ ꯃꯣꯔꯣꯛꯁꯤꯗꯤ ꯑꯩ ꯆꯥꯕ ꯉꯝꯖꯔꯣꯏ ꯌꯥꯝ ꯁꯥꯏ ꯑꯗꯨꯗꯤ ꯅꯤꯉꯣꯜ ꯆꯥꯛꯀꯧꯕ ꯍꯟꯗꯛꯀꯤ ꯅꯤꯉꯣꯜ ꯆꯥꯛꯀꯧꯕꯁꯤꯗ ꯅꯤꯉꯣꯜ ꯄꯨꯝꯅꯃꯛꯄꯨ ꯌꯥꯏꯐ ꯃꯪꯒꯣꯜ ꯄꯤꯅꯕ ꯑꯣꯏꯒꯁꯅꯨ ꯕꯥꯏ ꯕꯥꯏ